ꯅꯪꯅ ꯂꯩꯔꯛꯇꯧ ꯃꯥꯟꯗꯦꯅ ꯑꯩꯗꯤ ꯏꯇꯩꯗꯣ ꯑꯣꯏꯅ ꯇꯞꯈ꯭ꯔꯦ ꯑꯩꯗꯤ ꯀꯥꯏꯅ ꯁꯤꯔꯦ ꯅꯪꯁꯨ ꯈꯤꯇꯪꯗꯤ ꯈꯪꯕ ꯌꯥꯕꯅꯤ ꯑꯩ ꯀꯃꯥꯏ ꯈꯪꯗꯧꯔꯤꯒꯦ ꯈꯣꯝꯅꯝꯕ ꯀꯣꯛꯇ꯭ꯔꯤꯉꯩꯗ ꯅꯪꯅ ꯑꯩ ꯂꯧꯕꯤꯔꯒ ꯈꯔ ꯈꯥꯡꯉꯨ ꯏꯃꯥ ꯏꯃꯥ ꯍꯣꯏꯅ ꯄꯨꯄꯨꯍꯣꯏꯗ ꯎꯁꯤꯠꯈꯤꯗꯕꯗꯣ ꯑꯗꯨꯒꯤ ꯃꯍꯩꯅꯤ ꯐꯪꯉꯛꯏꯁꯤ ꯏꯃꯥ ꯀꯌꯥꯗꯅꯣꯕ ꯃꯥꯅ ꯉꯥꯡꯉꯤꯁꯤꯕꯣ ꯃꯤ ꯑꯆꯨꯝꯕ ꯉꯥꯛꯇ ꯍꯥꯏꯔꯝꯕꯁꯤꯕꯨ ꯑꯩ ꯀꯃꯥꯏ ꯇꯥꯟꯅ ꯐꯨꯔꯨꯗꯣꯏꯅꯣ ꯃꯅꯤꯡ ꯇꯝꯂꯦꯒꯤ ꯊꯃꯣꯏꯁꯦ ꯅꯨꯡꯁꯤꯕ ꯂꯩꯔꯥꯡꯒꯤ ꯂꯩꯍꯤꯗ 이락나래기 푸닝세 야비라니 하영 항치 좀 홍게 하라니 뭐이데 이부 얌 빰레 미 뭐이데 ꯑꯩꯅ ꯈꯜꯂꯤꯅꯦ ꯃꯥꯅ ꯍꯔꯥꯎ ꯍꯔꯥꯎ ꯆꯦꯟꯈꯤꯅ ꯃꯥ ꯁꯣꯏꯗꯅꯃꯛꯀꯤ ꯀꯕꯣꯛ ꯂꯩꯒ ꯆꯠꯀꯗꯧ ꯑꯣꯏꯔꯝꯒꯅꯦꯕ 까불래 까이데 까불래노 낭부 까불래 까불래 대와니야 까이데 까불래노 까불래 까불래 대와니 한우비 엠레메 시그라이바 까페 ꯑꯩꯈꯣꯏ ꯇꯥꯃꯣ ꯆꯧꯒꯤ ꯇꯦꯟꯁꯦ ꯐꯖꯅ ꯅꯪꯕꯨ ꯑꯩꯒ ꯁꯤꯡꯅꯕꯗ ꯀꯔꯝ ꯀꯥꯟꯗꯅ ꯃꯥꯏ ꯄꯥꯛꯄ ꯌꯥꯎꯈꯤꯒꯦ ꯄꯨꯟꯗꯣꯝꯕ ꯗꯣꯛꯇꯔ ꯑꯩꯒꯤ ꯏꯅꯥꯎꯅꯨꯄꯤꯒꯤ ꯃꯊ꯭ꯋꯥꯏ ꯑꯝꯇꯗꯤ ꯀꯟꯕꯤꯌꯨ ꯃꯥꯗꯤ ꯑꯩꯈꯣꯏ ꯃꯌꯥꯝꯒꯤ ꯊꯋꯥꯏꯅꯤ ꯅꯅꯥꯎꯅꯨꯄꯤꯁꯦ ꯍꯤꯡꯗꯧ ꯃꯥꯟꯗ꯭ꯔꯦ ꯇꯥꯃꯣꯆꯧ ꯀꯔꯤꯅꯣ ꯅꯪꯅ ꯍꯥꯏꯔꯤꯗꯨꯕꯣ ꯅꯪ ꯀꯅꯥꯗ ꯂꯪꯅꯗꯣꯏꯅꯣ ꯅꯪ ꯍꯌꯦꯡ ꯀꯅꯥꯗ ꯂꯪꯅꯗꯣꯏꯅꯣ ꯇꯥꯃꯣꯆꯧ ꯗꯥꯇꯣꯟ ꯑꯉꯥꯡꯗꯣ ꯃꯊꯤ ꯐꯥꯏꯖꯅ ꯍꯧꯔꯦꯕ ꯑꯝꯇ ꯆꯥꯃꯨ ꯂꯥꯛꯑꯣ ꯑꯁ ꯅꯨꯡꯉꯥꯏꯔꯣꯏꯗꯧꯔꯤꯗ ꯑꯣꯟꯊꯣꯛꯅ